ꯑꯩꯈꯣꯏꯗꯗꯤ ꯊꯣꯛꯇ꯭ꯔꯦ ꯑꯩꯒꯤꯗꯤ ꯐꯅ ꯍꯣꯠꯅꯔꯁꯨ ꯏꯃꯤꯠꯇ ꯏꯆꯥ ꯍꯥꯏꯕꯗꯣ ꯎꯔꯔꯣꯏ ꯏꯅꯦ ꯃꯤꯀꯨꯅꯁꯨ ꯏꯕꯥꯅꯤꯒꯤ ꯊꯃꯣꯏ ꯁꯣꯛꯅꯕ ꯋꯥ ꯑꯝꯇ ꯅꯣꯡꯃꯇ ꯍꯥꯏꯗꯦ ꯍꯦꯟ ꯅꯪꯅ ꯅꯪꯒꯤ ꯅꯈꯨꯠꯇ ꯑꯇꯥꯡꯕ ꯂꯟ ꯑꯃ ꯐꯪꯉꯀꯥꯟꯗ ꯑꯔꯦꯝꯕꯗ ꯂꯣꯏ ꯃꯥꯡꯍꯟꯗꯧꯔꯦ ꯅꯪꯅ ꯂꯩꯕꯗ ꯋꯥꯔꯦꯅ ꯈꯜꯂꯤꯕ ꯏꯃꯨꯡꯗꯨꯗ ꯅꯪꯒꯤ ꯅꯆꯥꯗꯣ ꯀꯃꯥꯏꯅ ꯂꯩꯔꯝꯒꯅꯤ ꯅꯪꯅ ꯄꯣꯛꯂꯝꯕ ꯅꯆꯥꯅꯦꯅ ꯑꯉꯥꯡꯗꯣ ꯂꯨꯅ ꯀꯩꯁꯨ ꯇꯧꯕꯤꯔꯝꯃꯣꯏ ꯇꯥꯈꯝꯕꯁꯨ ꯅꯨꯄꯤ ꯑꯇꯣꯞꯄ ꯊꯤꯒꯦ ꯍꯥꯏꯔꯛꯀꯅꯤ ꯑꯇꯣꯝꯕꯤꯗꯨꯅꯗꯤ ꯅꯆꯥꯗꯣ ꯀꯩꯁꯨ ꯂꯨꯅ ꯇꯧꯕꯤꯔꯣꯏ ꯅꯆꯥꯗꯣ ꯀꯌꯥꯝ ꯋꯥꯅ ꯂꯩꯔꯝꯒꯅꯤ ꯏꯅꯦ ꯑꯩꯈꯣꯏ MLA ꯅ ꯁꯤꯟꯕꯤꯗꯅꯅꯦ ꯂꯩꯀꯥꯏꯒꯤ ꯊꯕꯛ ꯐꯪꯗꯅ ꯂꯩꯔꯤꯕ ꯅꯍꯥꯔꯣꯟꯁꯤꯡꯁꯦ ꯉꯁꯤ ꯐꯤ ꯁꯥꯅꯕ ꯐꯤꯁꯥꯀꯣꯜ ꯃꯌꯥꯝ ꯑꯃ ꯂꯦꯝꯅ ꯄꯤꯕꯤꯒꯗꯣꯔꯤꯌꯦ ꯂꯪꯁꯨꯅꯦ ꯍꯣꯜꯁꯦꯜ ꯔꯦꯠꯇ ꯄꯤꯕꯤꯒꯗꯣꯔꯤ ꯑꯗꯨꯒ ꯑꯩꯈꯣꯏꯅ ꯁꯥꯒꯗꯣꯔꯤꯕ ꯐꯤꯔꯣꯟꯁꯤꯡꯗꯣ ꯑꯗꯨꯁꯨꯅꯦ ꯌꯣꯟꯕꯒꯤ ꯑꯋꯥꯕ ꯑꯃꯠꯇ ꯂꯩꯔꯔꯣꯏ ꯃꯣꯏꯅ ꯄꯨꯟꯅ ꯂꯧꯕꯤꯅꯤ ꯍꯥꯏꯔꯦ ꯑꯗꯨꯗꯤ ꯌꯥꯝ ꯐꯩꯅ ꯑꯗꯨꯒꯤꯗꯃꯛꯇꯅꯦ ꯈꯝꯕꯒ ꯑꯩꯒ ꯀꯣꯏꯆꯦꯟ ꯆꯦꯟꯗꯅ ꯍꯣꯠꯅꯔꯤꯁꯦ ꯑꯗꯣ ꯍꯧꯖꯤꯛꯁꯨꯅꯦ ꯈꯝꯕ ꯑꯩꯈꯣꯏꯅꯤ ꯆꯠꯇꯣꯏꯅꯦ ꯑꯗꯨꯗ MLA ꯍꯣꯏ ꯑꯗꯒꯤ ꯂꯩꯀꯥꯏꯒꯤ ꯀ꯭ꯂꯕꯀꯤ ꯃꯌꯥꯝꯗꯣ ꯎꯅꯍꯧꯔꯨꯒꯦꯕ ꯀꯣ ꯏꯅꯦ ꯍꯣꯏ ꯈꯝꯕ ꯍꯣꯏ ꯈꯝꯕ ꯅꯪꯕꯨ ꯂꯣꯏꯗ꯭ꯔꯤꯕ꯭ꯔꯥꯅ ꯍꯩ ꯑꯁ ꯑꯥꯗ ꯃꯌꯥꯝ ꯂꯣꯏ ꯉꯥꯏꯅ ꯂꯩꯍꯧꯔꯦꯅꯦ ꯍꯩ MLA ꯍꯣꯏ ꯀꯩ ꯍꯣꯏ ꯂꯣꯏ ꯉꯥꯏ ꯂꯩꯍꯧꯔꯦꯅꯦ ꯍꯩ ꯊꯣꯔꯦ ꯂꯥꯎꯔꯦ ꯇꯥ ꯈꯝꯕ ꯍꯪꯕ ꯃꯤ ꯂꯥꯛꯏꯌꯦ ꯁꯤꯕꯨ ꯂꯣꯡꯖꯝ ꯈꯝꯕ ꯍꯣꯏꯒꯤ ꯌꯨꯝ ꯆꯨꯝꯃꯦꯀꯣ ꯍꯣꯏ ꯃꯥꯅꯦ ꯕꯦꯃꯥ ꯃꯣꯔꯥ ꯂꯧꯊꯣꯛꯁꯨ ꯃꯤ ꯂꯥꯛꯏꯁꯦ ꯀꯣꯠꯇꯒꯤ ꯆꯦ ꯑꯃꯈꯛ ꯂꯥꯛꯄ ꯑꯗꯨ ꯑꯝꯇ ꯁꯤꯟꯅꯖꯒꯦ ꯇꯧꯕ ꯀꯔꯤ ꯑꯣꯏꯖꯥꯠꯅꯣ ꯀꯩ ꯃꯇꯥꯡꯒꯤꯅꯣ ꯁꯦ ꯌꯦꯡꯂꯒ ꯑꯗꯨꯝ ꯈꯪꯕꯤꯔꯅꯤ ꯁꯤꯗ ꯂꯣꯏꯅꯃꯛ ꯌꯥꯎꯔꯕꯅꯤ ꯁꯤꯗ ꯁꯥꯏꯟ ꯑꯝꯇ ꯇꯧꯕꯤꯌꯨ ꯀꯔꯤꯒꯤ ꯑꯣꯏꯔꯖꯥꯠꯅꯣꯕ ꯁꯤꯕꯨ ꯀꯩ ꯃꯇꯥꯡꯒꯤ ꯑꯣꯏꯕꯤꯔꯕꯅꯣ ꯍꯥꯏꯐꯦꯠ ꯄꯥꯕꯤꯕ ꯌꯥꯒꯗ꯭ꯔꯣ ꯌꯦꯡꯒꯦ 이붕어 마시디 낭기 누피나 낭기 나사도 마기 마낙다 레현자라게나 다르카스트 하락파니 그래 그이노네 하이시 마뿌리가 마사 마제나 방수데바 마나 나시디 마사 누수비 살이라 마두 롱방가 뭐에 이붕어 마두디 나코이기 와니 아이기디 이붕어 나코이다 시너리 시너로이래 지에 실록션 비유 아이옥자라게 탁키드레도 고모두기 누비도 아쉽고 이봐제 까린다 하이락들에야되나 와이 상에다 이는 레이루버네바 마룬 해 유예바 하이 칸바 넌 까리 칼리 마코이든 바콘 비베게 마타우 따데 항품 톡도보 와항마 항아가 아이는 바콘 비베 톡데 마파 아이레링에다 마차 아붕은 멍암바 마토나 파브그나로 락사나 아이는 레 마욕 나가네 바붕 낭 tumdraba 바붕 tumure 메이크업 ꯊꯣꯛꯂꯛꯄꯅꯤ다 이차디 그다우래 바붕아 망데네 아이세 누피연 단단해봐 아이나 간나 지엠부드네 두살리바 그나니 차타네이노 바붕 레리시디 아두 누피도 마퉁다 물라디 푸과 아이 tumba가 amta yadre 호이 포게 바붕 포게 Ado babu, aiga minji kanana tholino. Malem pumumu ngalanbi, naitom thokpi thajane khanduna, ipana thon kibnida. Ado di babu, thayenguse. Thenge, tumase. Ai tumba yadreba. Thamangaldo yam phajaramni. Abu khanganda bi tumina yenguse. lao, hauga lao.